ꯐ꯭ꯔꯦꯟꯁ, ꯉꯁꯤꯒꯤ ꯚꯤꯗꯤꯑꯣ ꯑꯁꯤꯗ CRUꯒꯤ ꯄꯦꯀꯦꯖ ꯀ꯭ꯔꯤꯞꯇꯣ ꯀꯔꯦꯟꯁꯤꯅ ꯕꯥꯏ ꯇꯧꯕꯒꯤ ꯀꯝꯄ꯭ꯂꯤꯠ ꯄ꯭ꯔꯣꯁꯦꯁ ꯇꯥꯛꯀꯅꯤ꯫ ꯂꯣꯏꯅꯅ ꯏꯆꯤꯟ ꯏꯅꯥꯎꯁꯤꯡꯗ ꯑꯩ ꯕꯥꯏꯅꯦꯟꯁ ꯑꯃꯗꯤ ꯋꯥꯖꯤꯔꯦꯛꯁ ꯑꯦꯛꯁꯆꯦꯟꯖꯀꯤ ꯁꯖꯦꯁ ꯇꯧꯅꯤ, ꯃꯔꯝꯗꯤ ꯕꯥꯏꯅꯦꯟꯁ ꯑꯦꯛꯁꯆꯦꯟꯖ ꯋꯥꯔꯜꯒꯤ ꯇꯣꯞ ꯀ꯭ꯔꯤꯞꯇꯣ ꯑꯦꯛꯁꯆꯦꯟꯖꯅꯤ꯫ ꯑꯗꯨꯒ ꯈ꯭ꯋꯥꯏꯗꯒꯤ ꯏꯝꯄꯣꯔꯇꯦꯟ ꯑꯃꯅ, ꯉꯁꯤ ꯋꯥꯖꯤꯔꯦꯛꯁ ꯑꯦꯛꯁꯆꯦꯟꯖ ꯕꯥꯏꯅꯦꯟꯁꯀꯤ ꯄꯥꯔꯠ ꯑꯃ ꯑꯣꯏꯈ꯭ꯔꯕꯅꯤ꯫ ꯇꯣꯄꯤꯛ ꯑꯁꯤꯒꯤ ꯃꯔꯝꯗ ꯑꯩ ꯃꯃꯥꯡꯗꯅ ꯇꯥꯛꯈ꯭ꯔꯕꯅꯤ꯫ ꯑꯗꯨꯒ ꯒꯨꯗ ꯅ꯭ꯌꯨꯁ ꯑꯃꯅ, ꯕꯥꯏꯅꯦꯟꯁꯇꯒꯤ ꯋꯥꯖꯤꯔꯦꯛꯁꯇ ꯑꯃꯗꯤ ꯋꯥꯖꯤꯔꯦꯛꯁꯇꯒꯤ ꯕꯥꯏꯅꯦꯟꯁꯇ ꯐꯟ ꯊꯥꯗꯣꯛ ꯊꯥꯖꯤꯟ ꯇꯧꯕꯒꯤꯗꯃꯛꯇ ꯑꯦꯛꯁꯇ꯭ꯔꯥ ꯆꯥꯔꯖ ꯑꯃꯠꯇ ꯂꯩꯇ꯭ꯔꯦ꯫ ꯐ꯭ꯔꯦꯟꯁ, ꯋꯥꯖꯤꯔꯦꯛꯁ ꯑꯦꯛꯁꯆꯦꯟꯖ ꯀ꯭ꯔꯤꯞꯇꯣ ꯋꯥꯂꯦꯠ ꯄ꯭ꯔꯣꯚꯥꯏꯗ ꯇꯧꯏ, ꯀ꯭ꯔꯤꯞꯇꯣꯒꯤ ꯇ꯭ꯔꯦꯗꯤꯡ ꯄ꯭ꯔꯣꯚꯥꯏꯗ ꯇꯧꯏ, ꯑꯗꯨꯒ ꯄꯤꯌꯔ ꯇꯨ ꯄꯤꯌꯔ, ꯍꯥꯏꯕꯗꯤ P2Pꯒꯤ ꯁꯔꯚꯤꯁꯁꯨ ꯄ꯭ꯔꯣꯚꯥꯏꯗ ꯇꯧꯏ꯫ ꯍꯧꯖꯤꯛ ꯃꯌꯥꯝꯒꯤ ꯃꯥꯏꯀꯩꯗꯒꯤ ꯋꯥꯍꯪ ꯑꯁꯤꯃꯁꯨ ꯂꯥꯛꯀꯅꯤ, P2P ꯍꯥꯏꯔꯤꯕꯁꯤ ꯀꯔꯤꯅꯣ? ꯐ꯭ꯔꯦꯟꯁ, ꯑꯩꯈꯣꯏ P2P ꯁꯔꯚꯤꯁꯀꯤ ꯃꯇꯦꯡꯅ ꯕꯥꯌꯔ ꯑꯃꯗꯤ ꯁꯦꯂꯔ ꯑꯅꯤꯒꯤ ꯃꯔꯛꯇ ꯗꯥꯏꯔꯦꯛ ꯗꯤꯂꯤꯡ ꯇꯧꯍꯜꯂꯤ꯫ ꯍꯥꯏꯕꯗꯤ ꯑꯩ ꯏꯁꯥꯃꯛ ꯕꯥꯌꯔꯅꯤ ꯍꯥꯏ ꯇꯥꯔꯒꯗꯤ, ꯑꯩ ꯗꯥꯏꯔꯦꯛ ꯁꯦꯂꯔꯒꯤ ꯑꯦꯀꯥꯎꯟꯇ ꯄꯩꯁꯥ ꯗꯤꯄꯣꯖꯤꯠ ꯇꯧꯅꯤ, ꯑꯗꯨꯒ ꯁꯦꯂꯔ ꯑꯩꯒꯤ ꯋꯥꯂꯦꯠꯇ ꯀꯣꯏꯟ ꯇ꯭ꯔꯥꯟꯁꯐꯔ ꯇꯧꯅꯤ꯫ ꯑꯁꯤꯗ ꯐ꯭ꯔꯦꯟꯁ, ꯁꯤꯝꯄꯜ ꯄ꯭ꯔꯣꯁꯦꯁꯅꯤ꯫ ꯄ꯭ꯔꯣꯁꯦꯁ ꯑꯁꯤꯗ ꯕꯥꯌꯔ ꯑꯃꯗꯤ ꯁꯦꯂꯔ ꯑꯅꯤꯒꯤ ꯃꯔꯛꯇ ꯗꯤꯂꯤꯡ ꯇꯧꯗꯣꯏꯅꯤ꯫ ꯑꯁꯤꯗ ꯕꯦꯡꯛ ꯑꯃꯗꯤ RBIꯒꯤ ꯑꯊꯤꯡꯕ ꯑꯃꯠꯇ ꯂꯩꯇꯦ꯫ ꯑꯗꯨꯒ ꯃꯌꯥꯝꯅ ꯈꯪꯒꯗꯕ ꯑꯃꯅ, ꯑꯩꯈꯣꯏ ꯗꯥꯏꯔꯦꯛ ꯕꯤꯠꯀꯣꯏꯟ, ꯏꯊꯔꯤꯌꯝꯅꯆꯤꯡꯕ ꯕꯥꯏꯌꯤꯡ ꯑꯃꯗꯤ ꯁꯦꯂꯤꯡ ꯇꯧꯕ ꯌꯥꯗꯦ꯫ ꯑꯩꯈꯣꯏꯅ ꯀꯔꯤꯒꯨꯝꯕ ꯕꯤꯠꯀꯣꯏꯟ ꯕꯥꯏ ꯇꯧꯒꯦ ꯍꯥꯏ ꯇꯥꯔꯒꯗꯤ, ꯕꯤꯠꯀꯣꯏꯟ ꯂꯧꯖꯒꯦ ꯍꯥꯏ ꯇꯥꯔꯒꯗꯤ, ꯑꯩꯈꯣꯏ ꯑꯍꯥꯟꯕꯗ INRꯅ USDT ꯕꯥꯏ ꯇꯧꯒꯗꯕꯅꯤ, ꯑꯗꯨꯒ USDT ꯁꯦꯜ ꯇꯧꯔꯒ ꯑꯩꯈꯣꯏ INRꯗ ꯂꯧꯕ ꯌꯥꯏ꯫ ꯐ꯭ꯔꯦꯟꯁ, ꯅꯈꯣꯏ ꯋꯥꯖꯤꯔꯦꯛꯁꯀꯤ ꯄ꯭ꯂꯦꯠꯐꯣꯔꯝ ꯑꯁꯤ ꯆꯤꯡꯅꯕ ꯂꯩꯇꯅ ꯌꯨꯁ ꯇꯧ꯫ ꯑꯁꯤꯗ ꯅꯈꯣꯏꯒꯤ ꯄꯩꯁꯥ ꯃꯥꯡꯒꯅꯤ ꯍꯥꯏꯕꯒꯤ ꯆꯤꯡꯅꯅꯤꯡꯉꯥꯏ ꯀꯔꯤꯃꯠꯇ ꯂꯩꯇꯦ, ꯃꯔꯝꯗꯤ ꯄ꯭ꯂꯦꯠꯐꯣꯔꯝ ꯑꯁꯤꯗ ꯕꯥꯌꯔ ꯑꯃꯗꯤ ꯁꯦꯂꯔ ꯑꯅꯤꯃꯛ ꯋꯥꯖꯤꯔꯦꯛꯁꯀꯤ ꯚꯦꯔꯤꯐꯥꯏ ꯀꯁꯇꯃꯔ ꯉꯥꯛꯇꯅꯤ꯫ ꯑꯗꯨꯒ ꯅꯈꯣꯏꯅ ꯋꯥꯖꯤꯔꯦꯛꯁꯀꯤ P2Pꯒꯤ ꯄ꯭ꯂꯦꯠꯐꯣꯔꯝ ꯑꯁꯤ ꯅꯈꯣꯏ ꯌꯨꯁ ꯇꯧꯒꯦ ꯍꯥꯏ ꯇꯥꯔꯒꯗꯤ, ꯑꯍꯥꯟꯕꯗ ꯅꯈꯣꯏ KYC complete ꯇꯧꯒꯗꯕꯅꯤ꯫ KYC complete ꯇꯧꯗ꯭ꯔꯒꯗꯤ ꯅꯈꯣꯏ ꯋꯥꯖꯤꯔꯦꯛꯁꯀꯤ ꯄ꯭ꯂꯦꯠꯐꯣꯔꯝ ꯑꯁꯤ ꯌꯨꯁ ꯇꯧꯕ ꯌꯥꯗꯦ꯫ ꯑꯥꯏ ꯍꯣꯞ ꯏꯆꯤꯟ ꯏꯅꯥꯎ ꯈ꯭ꯋꯥꯏ ꯃꯌꯥꯝ ꯚꯥꯞ ꯇꯥꯔꯝꯃꯅꯤ ꯍꯥꯏꯅ ꯈꯜꯂꯤ꯫ ꯀꯅꯥꯒꯨꯝꯕ ꯏꯆꯤꯟ ꯏꯅꯥꯎꯁꯤꯡꯒꯤ ꯀ꯭ꯋꯥꯔꯤ ꯂꯩꯔꯒꯗꯤ ꯀꯣꯃꯦꯟ ꯁꯦꯛꯁꯟꯗ ꯀꯣꯃꯦꯟ ꯇꯧꯗꯨꯅ ꯍꯥꯏꯔꯛꯎ, ꯑꯗꯨꯒ ꯃꯅꯤꯄꯨꯔꯤ ꯒ꯭ꯌꯥꯟ ꯐꯦꯁꯕꯨꯛ ꯄꯦꯖꯇ ꯃꯦꯁꯦꯖ ꯇꯧꯔꯛꯎ꯫ ꯍꯧꯖꯤꯛ ꯑꯩ INRꯅ USDT ꯕꯥꯏ ꯇꯧꯕ, USDTꯗꯒꯤ ꯕꯤꯠꯀꯣꯏꯟ, ꯏꯊꯔꯤꯌꯝꯗ ꯑꯣꯟꯊꯣꯛꯄ, ꯍꯥꯏꯕꯗꯤ ꯑꯦꯛꯁꯆꯦꯟꯖ ꯇꯧꯕ, ꯂꯣꯏꯅꯅ ꯕꯤꯠꯀꯣꯏꯟ ꯑꯃꯗꯤ ꯏꯊꯔꯤꯌꯝꯅ CRUꯒꯤ ꯄꯦꯀꯦꯖ ꯕꯥꯏ ꯇꯧꯕꯒꯤ ꯄ꯭ꯔꯣꯁꯦꯁ ꯃꯊꯪ ꯃꯊꯪ ꯇꯥꯛꯀꯦ꯫ ꯑꯍꯥꯟꯕꯗ ꯑꯩ ꯋꯥꯖꯤꯔꯦꯛꯁꯀꯤ ꯑꯦꯛꯁꯆꯦꯟꯖꯇ ꯂꯣꯒꯏꯟ ꯇꯧꯒꯦ꯫ ꯐ꯭ꯔꯦꯟꯁ, ꯑꯩ ꯍꯧꯖꯤꯛ ꯋꯥꯖꯤꯔꯦꯛꯁꯀꯤ ꯃꯦꯟ ꯗꯦꯁꯕꯣꯔꯗꯇ ꯂꯥꯛꯑꯦ꯫ ꯏꯆꯤꯟ ꯏꯅꯥꯎꯁꯤꯡꯗ ꯑꯩꯅ ꯋꯥꯖꯤꯔꯦꯛꯁꯀꯤ ꯃꯔꯝꯗ ꯁꯖꯦꯁ ꯇꯧꯕꯒꯤ ꯃꯔꯝꯗꯤ ꯑꯁꯤꯅꯤ꯫ ꯋꯥꯖꯤꯔꯦꯛꯁꯀꯤ P2P service ꯑꯁꯤꯒꯤ ꯃꯇꯦꯡꯅ ꯑꯩꯈꯣꯏ ꯕꯤꯠꯀꯣꯏꯟ ꯁꯦꯜ ꯇꯧꯖꯔꯒ INRꯗ ꯂꯧꯖꯕ ꯌꯥꯏ꯫ ꯑꯗꯨꯒ INRꯗꯒꯤꯁꯨ ꯑꯩꯈꯣꯏ ꯕꯤꯠꯀꯣꯏꯟ ꯅꯠꯇ꯭ꯔꯒ ꯏꯊꯔꯤꯌꯝ, ꯑꯗꯨ ꯅꯠꯇ꯭ꯔꯒ ꯑꯇꯩ ꯑꯇꯣꯞꯄ ꯀꯣꯏꯟ ꯀꯌꯥ ꯑꯃ ꯑꯩꯈꯣꯏ ꯕꯥꯏ ꯇꯧꯖꯕ ꯌꯥꯏ꯫ ꯑꯁꯤꯗ ꯈ꯭ꯋꯥꯏꯗꯒꯤ ꯃꯊꯛꯇ ꯑꯦꯛꯁꯆꯦꯟꯖ, ꯑꯗꯨꯒꯤ ꯃꯇꯨꯡꯗ P2P, ꯑꯗꯨꯒꯤ ꯃꯇꯨꯡꯗ STF, ꯑꯗꯨꯒ ꯐꯟꯗ꯫ ꯐꯟꯗꯒꯤ ꯑꯣꯞꯁꯟ ꯑꯁꯤꯗ ꯑꯩꯒꯤ ꯇꯣꯇꯦꯜ ꯐꯟꯗ ꯑꯁꯤꯗ ꯁꯣ ꯇꯧꯅꯤ꯫ ꯍꯧꯖꯤꯛ ꯑꯩ INRꯒꯤ ꯊ꯭ꯔꯨ USDT ꯕꯥꯏ ꯇꯧꯒꯦ ꯍꯥꯏ ꯇꯥꯔꯒꯗꯤ, ꯑꯩ ꯑꯍꯥꯟꯕꯗ P2Pꯒꯤ ꯑꯣꯞꯁꯟ ꯑꯁꯤꯗ ꯀ꯭ꯂꯤꯛ ꯇꯧꯅꯤ꯫ ꯍꯧꯖꯤꯛ ꯑꯩꯒꯤ ꯃꯥꯡꯗ P2P ꯃꯥꯔꯀꯦꯠꯀꯤ ꯄꯦꯖ ꯑꯃ ꯂꯥꯛꯑꯦ꯫ ꯑꯁꯤꯗ ꯕꯥꯏ ꯑꯗꯨꯒ ꯁꯦꯜꯒꯤ ꯑꯣꯞꯁꯟ ꯐꯪꯉꯤ꯫ ꯑꯩ ꯍꯧꯖꯤꯛ USDT ꯕꯥꯏ ꯇꯧꯗꯣꯏꯅꯤ, ꯑꯗꯨꯅ ꯕꯥꯏꯒꯤ ꯑꯣꯞꯁꯟ ꯑꯁꯤꯗ ꯀ꯭ꯂꯤꯛ ꯇꯧꯅꯤ꯫ ꯑꯗꯨꯒꯤ ꯃꯇꯨꯡꯗ ꯑꯁꯤꯗ ꯁꯣ ꯇꯧꯔꯤꯕ ꯄ꯭ꯔꯥꯏꯁ ꯑꯁꯤ ꯍꯧꯖꯤꯛ ꯍꯧꯖꯤꯛꯀꯤ ꯑꯣꯏꯅ ꯃꯥꯔꯀꯦꯠꯇ ꯆꯠꯂꯤꯕ, ꯍꯥꯏꯕꯗꯤ P2P ꯃꯥꯔꯀꯦꯠꯇ ꯆꯠꯂꯤꯕ USDT ꯑꯃꯒꯤ ꯄ꯭ꯔꯥꯏꯁꯅꯤ꯫ ꯑꯩꯈꯣꯏꯅ ꯀꯔꯤꯒꯨꯝꯕ ꯃꯥꯔꯀꯦꯠꯀꯤ ꯄ꯭ꯔꯥꯏꯁꯇ ꯕꯥꯏ ꯇꯧꯒꯦ ꯍꯥꯏ ꯇꯥꯔꯒꯗꯤ, ꯄ꯭ꯔꯥꯏꯁ ꯑꯁꯤꯗ ꯑꯩꯈꯣꯏ ꯕꯥꯏ ꯇꯧꯖꯒꯗꯕꯅꯤ꯫ ꯑꯗꯨꯒ ꯑꯩꯈꯣꯏꯅ ꯀꯔꯤꯒꯨꯝꯕ ꯏꯁꯥꯒꯤ ꯑꯣꯏꯕ ꯄ꯭ꯔꯥꯏꯁ ꯑꯃ ꯊꯝꯖꯒꯦ ꯍꯥꯏ ꯇꯥꯔꯒꯗꯤ, ꯑꯗꯨꯁꯨ ꯌꯥꯏ꯫ ꯑꯩꯅ ꯀꯔꯤꯒꯨꯝꯕ 74.71 ꯄꯩꯁꯥꯁꯤ ꯑꯩꯅ ꯀꯔꯤꯒꯨꯝꯕ 74 ꯔꯨꯄꯤꯁꯇ ꯑꯩ ꯕꯥꯏ ꯇꯧꯖꯒꯦ ꯍꯥꯏ ꯇꯥꯔꯒꯗꯤ, ꯑꯩ ꯁꯤꯝꯄ꯭ꯂꯤ ꯑꯁꯤꯗ 74 ꯔꯨꯄꯤꯁ ꯑꯩ ꯊꯝꯖꯕ ꯌꯥꯏ꯫ ꯑꯁꯤꯗ ꯒ꯭ꯔꯤꯟ ꯀꯂꯔꯗ ꯁꯣ ꯇꯧꯔꯤꯕꯁꯤ ꯕꯥꯏꯌꯤꯡ ꯄ꯭ꯔꯥꯏꯁꯅꯤ, ꯑꯗꯨꯒ ꯔꯦꯗ ꯀꯂꯔꯗ ꯁꯣ ꯇꯧꯔꯤꯕ ꯑꯁꯤꯅ ꯁꯦꯂꯤꯡ ꯄ꯭ꯔꯥꯏꯁꯅꯤ꯫ ꯑꯗꯨꯒ ꯑꯊꯨꯕ ꯃꯇꯝꯗ ꯑꯩꯈꯣꯏ ꯃꯥꯔꯀꯦꯠ ꯄ꯭ꯔꯥꯏꯁꯇ ꯕꯥꯏ ꯇꯧꯖꯒꯦ ꯍꯥꯏ ꯇꯥꯔꯒꯗꯤ, ꯑꯩ ꯍꯧꯖꯤꯛ ꯇ꯭ꯌꯨꯇꯣꯔꯤꯌꯦꯜ ꯑꯣꯏꯅ 50 USDT ꯕꯥꯏ ꯇꯧꯒꯦ꯫ ꯑꯗꯨꯒ ꯑꯩꯅ ꯇꯣꯇꯦꯜ ꯄꯦꯃꯦꯟ ꯇꯧꯒꯗꯕ ꯑꯦꯃꯥꯎꯟꯠ ꯑꯁꯤ, ꯑꯩꯒꯤ ꯑꯦꯃꯥꯎꯟꯠ ꯑꯁꯤ 3,736ꯅꯤ꯫ ꯑꯩ ꯍꯧꯖꯤꯛ ꯁꯤꯝꯄ꯭ꯂꯤ ꯄ꯭ꯂꯦꯁ ꯕꯥꯏ ꯑꯣꯔꯗꯔ ꯑꯁꯤꯒꯤ ꯑꯣꯞꯁꯟ ꯑꯁꯤꯗ ꯁꯤꯝꯄ꯭ꯂꯤ ꯀ꯭ꯂꯤꯛ ꯇꯧꯅꯤ꯫ ꯍꯧꯖꯤꯛ ꯑꯩꯒꯤ ꯑꯣꯔꯗꯔ ꯄ꯭ꯂꯦꯁ ꯑꯣꯏꯔꯦ꯫ ꯑꯁꯤꯗ ꯑꯩꯒꯤ ꯁꯦꯂꯔ ꯃꯦꯆ ꯑꯣꯏꯕꯒ ꯑꯣꯇꯣꯃꯦꯇꯤꯛ ꯑꯩꯉꯣꯟꯗ ꯏꯟꯐꯣꯔꯃꯦꯁꯟ ꯂꯥꯛꯀꯅꯤ꯫ ꯁꯦꯂꯔ ꯃꯦꯆꯤꯡ ꯑꯣꯏꯕꯒꯤ ꯏꯟꯐꯣꯔꯃꯦꯁꯟ ꯑꯣꯇꯣꯃꯦꯇꯤꯛ ꯑꯩꯒꯤ ꯏꯃꯦꯜ IDꯗ, ꯑꯩꯒꯤ ꯐꯣꯟ ꯅꯝꯕꯔꯗ ꯑꯣꯇꯣꯃꯦꯇꯤꯛ ꯃꯦꯁꯦꯖ ꯂꯥꯛꯀꯅꯤ꯫ ꯁꯦꯂꯔ ꯃꯦꯆꯤꯡ ꯑꯣꯏꯔꯕꯒꯤ ꯃꯇꯨꯡꯗ ꯑꯩꯈꯣꯏ ꯄꯦꯃꯦꯟ ꯇꯧꯕꯒꯤ ꯄ꯭ꯔꯣꯁꯦꯁ ꯑꯁꯤ ꯇꯧꯒꯗꯕꯅꯤ꯫ ꯐ꯭ꯔꯦꯟꯁ, ꯑꯁꯤꯗ ꯏꯆꯤꯟ ꯏꯅꯥꯎꯁꯤꯡꯅ ꯈꯪꯒꯗꯕ ꯑꯃꯅ, ꯏꯆꯤꯟ ꯏꯅꯥꯎꯁꯤꯡꯅ ꯀꯔꯤꯒꯨꯝꯕ ꯑꯍꯥꯟꯕ ꯑꯣꯏꯅ P2Pꯒꯤ ꯄ꯭ꯂꯦꯠꯐꯣꯔꯝ ꯑꯁꯤꯗꯒꯤ ꯕꯥꯏꯌꯤꯡ ꯇꯧꯔꯤꯃꯤ ꯍꯥꯏ ꯇꯥꯔꯒꯗꯤ, ꯅꯈꯣꯏ ꯌꯥꯝꯅ ꯆꯥꯎꯕ ꯑꯦꯃꯥꯎꯟꯠꯇ, ꯑꯍꯥꯟꯕ ꯑꯣꯏꯅ ꯅꯈꯣꯏ ꯑꯆꯧꯕ ꯑꯦꯃꯥꯎꯟꯠꯇ ꯕꯥꯏ ꯇꯧꯅꯨ꯫ ꯍꯥꯏꯕꯗꯤ ꯑꯂꯤꯛꯄꯗ ꯅꯈꯣꯏ 15 USDT ꯕꯥꯏ ꯇꯧꯒꯗꯕꯅꯤ꯫ ꯑꯃꯨꯛ ꯑꯅꯤꯔꯛ ꯅꯈꯣꯏꯅ ꯕꯥꯏ ꯇꯧꯔꯕ ꯃꯇꯨꯡꯗ ꯑꯣꯇꯣꯃꯦꯇꯤꯛ ꯅꯈꯣꯏ ꯑꯦꯛꯁꯄꯤꯔꯤꯌꯦꯟꯁ ꯂꯥꯛꯑꯦ ꯍꯥꯏ ꯇꯥꯔꯒꯗꯤ, ꯑꯗꯨꯒꯤ ꯃꯇꯨꯡꯗ ꯅꯈꯣꯏ 50 ꯈꯪꯗꯦ, 100 ꯈꯪꯗꯦ, 200 USDT ꯈꯪꯗꯦ, 1000 USDT ꯈꯪꯗꯦ, ꯅꯈꯣꯏ ꯕꯥꯏ ꯇꯧꯒꯦ ꯍꯥꯏ ꯇꯥꯔꯒꯁꯨ, ꯑꯦꯛꯁꯄꯤꯔꯤꯌꯦꯟꯁ ꯂꯥꯛꯑ ꯃꯇꯨꯡꯗ ꯑꯃꯨꯛ ꯑꯅꯤꯔꯛ ꯕꯥꯏ ꯇꯧꯔꯦ ꯍꯥꯏ ꯇꯥꯔꯒꯗꯤ, ꯑꯦꯛꯁꯄꯤꯔꯤꯌꯦꯟꯁ ꯂꯥꯛꯑꯕꯒꯤ ꯃꯇꯨꯡꯗ ꯅꯈꯣꯏ ꯃꯊꯪ ꯃꯊꯪ ꯅꯈꯣꯏ ꯅꯁꯥꯒꯤ ꯂꯤꯃꯤꯠ ꯅꯈꯣꯏ ꯍꯦꯟꯒꯠꯍꯟꯕ ꯌꯥꯏ꯫ ꯑꯗꯨꯒ ꯑꯁꯤꯗ ꯑꯁꯤꯃꯁꯨ ꯍꯥꯏꯖꯅꯤꯡꯉꯤ, ꯄ꯭ꯂꯦꯠꯐꯣꯝ ꯑꯁꯤꯗ ꯑꯩꯈꯣꯏ ꯕꯥꯏꯌꯤꯡ ꯇꯧꯕ, ꯁꯦꯂꯤꯡ ꯇꯧꯕ ꯁꯦꯀ꯭ꯌꯣꯔꯅꯤ, ꯁꯦꯐꯅꯤ꯫ ꯑꯁꯤꯗ ꯀꯅꯥꯃꯠꯇꯅ ꯑꯩꯈꯣꯏꯒꯤ ꯄꯩꯁꯥ ꯍꯥꯠꯀꯅꯤ ꯍꯥꯏꯕꯒꯤ, ꯑꯩꯈꯣꯏꯒꯤ ꯄꯩꯁꯥ ꯃꯥꯡꯍꯟꯒꯅꯤ ꯍꯥꯏꯕꯒꯤꯁꯨ ꯆꯤꯡꯅꯅꯤꯡꯉꯥꯏ ꯀꯔꯤꯃꯠꯇ ꯂꯩꯇꯦ꯫ ꯃꯔꯝꯗꯤ ꯋꯥꯖꯤꯔꯦꯛꯁꯀꯤ ꯁꯔꯚꯤꯁꯅꯤ, ꯋꯥꯖꯤꯔꯦꯛꯁꯀꯤ ꯃꯥꯏꯀꯩꯗꯒꯤ ꯄ꯭ꯔꯣꯄꯔ ꯂꯨꯛꯑꯥꯎꯠ ꯇꯧꯏ꯫ ꯐ꯭ꯔꯦꯟꯁ, ꯁꯦꯂꯔ ꯃꯦꯆꯤꯡ ꯑꯣꯏꯕꯗ ꯁꯦꯀꯦꯟ 1ꯗꯒꯤꯅ 24 ꯑꯋꯥꯔꯁꯀꯤ ꯃꯇꯝ ꯆꯪꯕꯁꯨ ꯌꯥꯏ꯫ ꯑꯗꯨꯅ ꯁꯦꯂꯔ ꯑꯁꯤ ꯃꯦꯆꯤꯡ ꯑꯣꯏꯗ꯭ꯔꯤꯕ ꯐꯥꯎꯕ ꯑꯩ ꯚꯤꯗꯤꯑꯣ ꯑꯁꯤ ꯄꯣꯖ ꯇꯧꯒꯦ꯫ ꯁꯦꯂꯔ ꯑꯁꯤ ꯃꯦꯆꯤꯡ ꯑꯣꯏꯕꯒ ꯑꯩꯉꯣꯟꯗ ꯀꯟꯐꯔꯃꯦꯁꯟ ꯃꯦꯁꯦꯖ ꯂꯥꯛꯄꯒ ꯚꯤꯗꯤꯑꯣ ꯑꯁꯤ ꯀꯟꯇꯤꯅ꯭ꯌꯨ ꯇꯧꯒꯦ꯫ ꯐ꯭ꯔꯦꯟꯁ, ꯍꯧꯖꯤꯛ ꯑꯩꯒꯤ ꯇ꯭ꯔꯦꯗ ꯃꯦꯆ ꯑꯣꯏꯔꯦ꯫ ꯑꯗꯨꯒ ꯄꯦꯃꯦꯟ ꯇꯧꯕꯒꯤ ꯇꯥꯏꯃꯤꯡ ꯃꯤꯅꯤꯠ 9 ꯐꯪꯉꯤ꯫ ꯑꯗꯨꯒ ꯄꯦꯃꯦꯟ ꯇꯧꯕꯒꯤ ꯄꯦꯃꯦꯟ ꯑꯣꯞꯁꯟꯅ ꯑꯁꯤꯗ IMPSꯀꯤ ꯑꯣꯞꯁꯟ ꯐꯪꯉꯤ꯫ ꯑꯩ ꯁꯤꯝꯄ꯭ꯂꯤ IMPSꯀꯤ ꯑꯣꯞꯁꯟ ꯑꯁꯤꯗ ꯀ꯭ꯂꯤꯛ ꯇꯧꯅꯤ꯫ ꯑꯗꯨꯒ ꯑꯁꯤꯗ "Yes, I will pay" ꯑꯁꯤꯗ ꯀ꯭ꯂꯤꯛ ꯇꯧꯅꯤ꯫ ꯍꯧꯖꯤꯛ ꯑꯩꯒꯤ ꯃꯥꯡꯗ ꯁꯦꯂꯔꯒꯤ ꯃꯤꯡ, ꯑꯦꯀꯥꯎꯟꯠ ꯅꯝꯕꯔ, IFSC code, ꯑꯗꯨꯒ ꯑꯦꯀꯥꯎꯟꯠ ꯇꯥꯏꯞꯇ ꯁꯦꯚꯤꯡ ꯑꯦꯀꯥꯎꯟꯠ, ꯑꯗꯨꯒ ꯑꯁꯤꯅ ꯁꯦꯂꯔꯒꯤ ꯔꯤꯃꯥꯔꯛꯅꯤ꯫ ꯑꯗꯨꯒ ꯑꯩꯅ ꯄꯦꯃꯦꯟ ꯇꯧꯒꯗꯕ ꯑꯦꯃꯥꯎꯟꯠ ꯑꯁꯤꯅ 3,627ꯀ ꯄꯩꯁꯥ 39ꯅꯤ꯫ ꯐ꯭ꯔꯦꯟꯁ, ꯅꯈꯣꯏꯅ ꯄꯦꯃꯦꯟ ꯇꯧꯕ ꯃꯇꯝꯗ ꯑꯁꯤꯗꯒꯤ ꯂꯨꯄꯥ 1 ꯐꯥꯎꯕ ꯍꯦꯟꯅ ꯅꯠꯇ꯭ꯔꯒ ꯂꯤꯛꯅ ꯅꯈꯣꯏ ꯄꯦꯃꯦꯟ ꯇꯧꯔꯣꯏꯗꯕꯅꯤ꯫ ꯅꯈꯣꯏꯅ ꯄꯦꯃꯦꯟ ꯇꯧꯗ꯭ꯔꯤ ꯐꯥꯎꯕ ꯅꯈꯣꯏ ꯄꯦꯖ ꯑꯁꯤꯗ ꯀꯔꯤꯃꯠꯇ ꯇꯧꯕꯒꯤ ꯃꯊꯧ ꯇꯥꯗꯦ꯫ ꯀꯔꯤꯒꯨꯝꯕ ꯅꯈꯣꯏꯅ ꯄꯦꯃꯦꯟ ꯇꯧꯗ꯭ꯔꯤꯉꯩꯅ ꯑꯁꯤꯗ "I have transfer" ꯑꯁꯤꯒꯤ ꯑꯣꯞꯁꯟ ꯑꯁꯤꯗ ꯇꯤꯛ ꯇꯧꯔꯒ, ꯀꯔꯤꯒꯨꯝꯕ ꯅꯈꯣꯏꯅ "I have paidꯇ ꯀ꯭ꯂꯤꯛ ꯇꯧ ꯇꯥꯔꯒꯗꯤ, ꯅꯈꯣꯏ ꯑꯗꯨꯒꯤꯁꯨ ꯄꯦꯅꯥꯜꯇꯤ ꯄꯤꯕ ꯃꯊꯧ ꯇꯥꯅꯤ꯫ ꯑꯗꯨꯅ ꯑꯩꯈꯣꯏ ꯍꯧꯖꯤꯛ ꯄꯦꯖ ꯑꯁꯤꯗ ꯀꯔꯤꯃꯠꯇ ꯇꯧꯕꯒꯤ ꯃꯊꯧ ꯇꯥꯗꯦ꯫ ꯑꯩ ꯍꯧꯖꯤꯛ ꯁꯦꯂꯔꯗ ꯄꯦꯃꯦꯟ ꯇꯧꯒꯦ꯫ ꯁꯦꯂꯔꯗ ꯄꯦꯃꯦꯟ ꯇꯧꯕꯒꯤꯗꯃꯛꯇ ꯅꯈꯣꯏ ꯅꯦꯠ ꯕꯦꯡꯀꯤꯡ ꯌꯨꯁ ꯇꯧꯕ ꯌꯥꯏ, ꯑꯗꯨ ꯅꯠꯇ꯭ꯔꯒ ꯅꯈꯣꯏ UPIꯒꯤ ꯊ꯭ꯔꯨ ꯕꯦꯡꯀꯤꯡꯗ ꯅꯈꯣꯏ ꯁꯤꯂꯦꯛ ꯇꯧꯔꯒ ꯅꯈꯣꯏ ꯄꯦꯃꯦꯟ ꯑꯁꯤ ꯇꯧꯕ ꯌꯥꯏ꯫ ꯑꯩ ꯍꯧꯖꯤꯛ ꯒꯨꯒꯜ ꯄꯦꯒꯤ ꯊ꯭ꯔꯨ ꯁꯦꯂꯔꯒꯤ ꯄꯦꯃꯦꯟ ꯇꯧꯒꯦ꯫ ꯐ꯭ꯔꯦꯟꯁ, ꯑꯩ ꯍꯧꯖꯤꯛ ꯁꯦꯂꯔꯗ ꯄꯦꯃꯦꯟ ꯇꯧꯈ꯭ꯔꯦ꯫ ꯑꯩ ꯍꯧꯖꯤꯛ ꯁꯤꯝꯄ꯭ꯂꯤ ꯑꯁꯤꯒꯤ ꯑꯣꯞꯁꯟ ꯑꯁꯤꯗ ꯇꯤꯛ ꯇꯧꯅꯤ, ꯑꯗꯨꯒ "I have paid" ꯑꯁꯤꯗ ꯀ꯭ꯂꯤꯛ ꯇꯧꯅꯤ꯫ ꯑꯗꯨꯒ "Yes, I paid" ꯑꯁꯤꯗ ꯀ꯭ꯂꯤꯛ ꯇꯧꯅꯤ꯫ ꯐ꯭ꯔꯦꯟꯁ, ꯍꯧꯖꯤꯛ ꯁꯦꯂꯔꯒꯤ ꯃꯥꯏꯀꯩꯗꯒꯤ ꯀꯟꯐꯔꯃꯦꯁꯟ ꯂꯥꯛꯇ꯭ꯔꯤ ꯐꯥꯎꯕ ꯑꯩꯈꯣꯏ ꯋꯦꯠ ꯇꯧꯕꯒꯤ ꯃꯊꯧ ꯇꯥꯏ꯫ "Waiting for seller to confirm your payment, expected time 4 hours maximum." ꯍꯥꯏꯕꯗꯤ ꯁꯦꯂꯔꯒꯤ ꯃꯥꯏꯀꯩꯗꯒꯤ ꯀꯟꯐꯔꯃꯦꯁꯟ ꯂꯥꯛꯇ꯭ꯔꯤ ꯐꯥꯎꯕ, ꯍꯥꯏꯕꯗꯤ ꯁꯦꯂꯔꯅ ꯁꯦꯂꯔꯒꯤ ꯑꯦꯀꯥꯎꯟꯇ ꯄꯩꯁꯥ ꯂꯥꯛꯑꯦ ꯍꯥꯏꯕꯒꯤ ꯁꯦꯂꯔꯒꯤ ꯃꯥꯏꯀꯩꯗꯒꯤ ꯀꯟꯐꯔꯃꯦꯁꯟ ꯂꯥꯛꯇ꯭ꯔꯤ ꯐꯥꯎꯕ ꯑꯩꯈꯣꯏ ꯋꯦꯠ ꯇꯧꯒꯗꯕꯅꯤ꯫ ꯑꯗꯨꯒ ꯁꯦꯂꯔꯗꯒꯤ ꯀꯟꯐꯔꯃꯦꯁꯟ ꯂꯥꯛꯄꯗ ꯑꯩꯈꯣꯏ ꯃꯤꯅꯤꯠ 1ꯗꯒꯤꯅ ꯄꯨꯡ 4 ꯐꯥꯎꯕꯒꯤ ꯃꯇꯝ ꯆꯪꯕ ꯌꯥꯏ꯫ ꯐ꯭ꯔꯦꯟꯁ, ꯁꯦꯂꯔꯒꯤ ꯃꯥꯏꯀꯩꯗꯒꯤ ꯀꯟꯐꯔꯃꯦꯁꯟ ꯂꯥꯛꯑꯦ꯫ ꯑꯩꯅ ꯑꯦꯄ꯭ꯂꯥꯏ ꯇꯧꯈꯤꯕꯅ 50 USDTꯅꯤ, ꯑꯗꯨꯃꯛꯄꯨ ꯁꯦꯂꯔꯒꯤ ꯃꯥꯏꯀꯩꯗꯒꯤ 48.4 USDT, ꯑꯦꯃꯥꯎꯟꯠꯅ 3627.39 ꯄꯩꯁꯥ, ꯑꯦꯃꯥꯎꯟꯠ ꯁꯛꯁꯦꯁꯐꯨꯜꯂꯤ꯫ ꯑꯩ ꯍꯧꯖꯤꯛ ꯕꯦꯛꯇ ꯂꯥꯛꯀꯦ꯫ ꯕꯦꯛꯇ ꯂꯥꯛꯑꯕꯒꯤ ꯃꯇꯨꯡꯗ ꯑꯩ ꯁꯤꯝꯄ꯭ꯂꯤ ꯑꯩ ꯐꯟꯗ ꯀ꯭ꯂꯤꯛ ꯇꯧꯅꯤ꯫ ꯐꯟꯗ ꯂꯥꯛꯑꯕꯒꯤ ꯃꯇꯨꯡꯗ ꯑꯁꯤꯗ ꯇꯦꯊꯔ USDT, ꯑꯁꯤꯗ ꯑꯩꯒꯤ ꯇꯣꯇꯦꯜ ꯑꯦꯃꯥꯎꯟꯠ ꯑꯁꯤꯗ ꯂꯩꯔꯦ, 48.77086꯫ ꯐ꯭ꯔꯦꯟꯁ, ꯄ꯭ꯔꯣꯁꯦꯁ ꯑꯁꯤꯗ ꯑꯩꯅ 50 USDT ꯕꯥꯏ ꯇꯧꯕꯒꯤ ꯑꯣꯔꯗꯔ ꯄ꯭ꯂꯦꯁ ꯇꯧꯈꯤꯕꯅꯤ꯫ ꯑꯗꯨꯃꯛꯄꯨ ꯑꯩꯉꯣꯟꯗ ꯑꯣꯔꯗꯔ ꯃꯦꯆ ꯑꯣꯏꯕꯗ 48 USDTꯒꯤ ꯑꯣꯔꯗꯔ ꯃꯦꯆ ꯑꯣꯏ꯫ ꯐ꯭ꯔꯦꯟꯁ, ꯑꯁꯤꯒꯤ ꯃꯔꯝꯗꯤ ꯑꯩꯉꯣꯟꯗꯒꯤ ꯄꯩꯁꯥ ꯍꯦꯟꯅ ꯂꯧꯈꯤꯕ ꯅꯠꯇꯦ, ꯑꯗꯨꯒ USDT ꯂꯤꯛꯅ ꯄꯤꯔꯛꯄ ꯅꯠꯇꯦ꯫ ꯃꯥꯔꯀꯦꯠꯀꯤ ꯃꯇꯨꯡ ꯏꯟꯅ, ꯑꯩꯒꯤ ꯄ꯭ꯔꯥꯏꯁꯀꯤ ꯃꯇꯨꯡ ꯏꯟꯅ, ꯑꯗꯨꯒꯤ ꯃꯇꯨꯡ ꯏꯟꯅ ꯑꯩꯉꯣꯟꯗ ꯁꯦꯂꯔ ꯃꯦꯆ ꯑꯣꯏꯕꯅꯤ꯫ ꯑꯁꯤꯗ ꯑꯩꯈꯣꯏꯗꯒꯤ ꯇꯣꯉꯥꯟꯅ ꯑꯦꯛꯁꯇ꯭ꯔꯥ ꯆꯥꯔꯖꯦꯁ ꯑꯃꯠꯇ ꯂꯧꯗꯦ꯫ ꯑꯩꯈꯣꯏꯅ ꯀꯔꯤꯒꯨꯝꯕ 100 USDT ꯅꯠꯇ꯭ꯔꯒ 200 USDT ꯕꯥꯏ ꯇꯧꯕꯒꯤ ꯑꯣꯔꯗꯔ ꯄ꯭ꯂꯦꯁ ꯇꯧꯈꯤ ꯍꯥꯏ ꯇꯥꯔꯒꯗꯤ, ꯑꯁꯤꯗ ꯍꯥꯏ ꯇꯥꯔꯒꯗꯤ ꯁꯦꯂꯔ ꯑꯅꯤ ꯑꯍꯨꯝ ꯊꯣꯛꯅ ꯂꯥꯛꯄꯁꯨ ꯌꯥꯏ꯫ ꯁꯦꯂꯔ ꯑꯅꯤ ꯑꯍꯨꯝ ꯑꯩꯉꯣꯟꯗ ꯀꯟꯐꯔꯝ ꯑꯣꯏꯔꯛꯄꯁꯨ ꯌꯥꯏ꯫ ꯃꯔꯝꯗꯤ ꯐ꯭ꯔꯦꯟꯁ, ꯃꯥꯔꯀꯦꯠꯀꯤ ꯃꯇꯨꯡ ꯏꯟꯅ ꯑꯦꯃꯥꯎꯟꯠ ꯑꯩꯅ ꯕꯥꯏ ꯇꯧꯒꯦ ꯈꯜꯂꯤꯕ ꯑꯦꯃꯥꯎꯟꯠꯇꯨꯒꯤ ꯃꯇꯨꯡ ꯏꯟꯅ ꯊꯤꯔꯀꯥꯟꯗ ꯑꯩꯉꯣꯟꯗ ꯃꯦꯆ ꯑꯣꯏꯕ ꯁꯦꯂꯔꯁꯤꯡꯗꯣ ꯑꯩꯒꯤ ꯃꯥꯡꯗ ꯂꯥꯛꯄ ꯉꯥꯛꯇꯅꯤ꯫ ꯑꯗꯨꯅ ꯑꯁꯤꯗ ꯑꯩꯈꯣꯏ ꯑꯁꯤ ꯈꯜꯂꯣꯏꯗꯕꯅꯤ, ꯑꯩꯈꯣꯏꯗꯒꯤ ꯄꯩꯁꯥ ꯍꯦꯟꯅ ꯀꯛꯈ꯭ꯔꯦ, ꯑꯗꯨꯒ ꯑꯦꯃꯥꯎꯟꯠ ꯂꯤꯛꯅ ꯂꯥꯛꯏ, ꯑꯁꯤ ꯈꯜꯂꯣꯏꯗꯕꯅꯤ꯫ ꯐ꯭ꯔꯦꯟꯁ, ꯍꯧꯖꯤꯛꯇ ꯑꯩꯅ ꯕꯥꯏ ꯇꯧꯈꯤꯕ ꯑꯦꯃꯥꯎꯟꯠ ꯑꯗꯨ ꯑꯩꯒꯤ ꯃꯦꯟ ꯕꯦꯂꯦꯟꯁꯇ ꯂꯥꯛꯑꯦ꯫ ꯍꯧꯖꯤꯛ ꯑꯩ ꯇ꯭ꯔꯦꯗ ꯃꯆꯥ ꯑꯃ ꯇꯧꯔꯒ USDTꯗꯒꯤ ꯑꯩ ꯕꯤꯠꯀꯣꯏꯟ ꯅꯠꯇ꯭ꯔꯒ ꯏꯊꯔꯤꯌꯝ ꯀꯔꯝꯕ ꯀꯣꯏꯟꯗ ꯑꯩ ꯑꯦꯛꯁꯆꯦꯟꯖ ꯇꯧꯅꯤꯡꯕ, ꯑꯩ ꯇ꯭ꯔꯦꯗ ꯃꯆꯥ ꯑꯃ ꯇꯧꯔꯒ ꯑꯩ ꯑꯦꯛꯁꯆꯦꯟꯖ ꯇꯧꯕ ꯌꯥꯏ꯫ ꯑꯩ ꯍꯧꯖꯤꯛ ꯁꯤꯝꯄ꯭ꯂꯤ ꯑꯦꯛꯁꯆꯦꯟꯖ ꯇꯧꯒꯦ ꯍꯥꯏ ꯇꯥꯔꯒꯗꯤ ꯑꯩ ꯁꯤꯝꯄ꯭ꯂꯤ ꯑꯦꯛꯁꯆꯦꯟꯖꯒꯤ ꯑꯣꯞꯁꯟ ꯑꯁꯤꯗ ꯀ꯭ꯂꯤꯛ ꯇꯧꯅꯤ꯫ ꯍꯧꯖꯤꯛ ꯑꯩꯈꯣꯏꯒꯤ ꯃꯥꯡꯗ ꯃꯥꯔꯀꯦꯠ ꯑꯣꯄꯟ ꯑꯣꯏꯔꯦ꯫ ꯑꯁꯤꯗ USDT, BTC ꯑꯗꯨꯒ INRꯒꯤ ꯑꯣꯞꯁꯟ ꯐꯪꯉꯤ꯫ ꯑꯩ USDT ꯁꯦꯜ ꯇꯧꯔꯒ BTC, WazirXꯀꯤ ꯀꯣꯏꯟ, XRP, Ethereum, ꯐꯨꯑꯦꯜ, ꯂꯥꯏꯠ ꯀꯣꯏꯟ ꯑꯁꯤꯅꯆꯤꯡꯕ ꯀꯔꯝꯕ ꯀꯣꯏꯟ ꯂꯧꯅꯤꯡꯉꯤꯕ ꯑꯁꯤꯗꯒꯤ ꯑꯩ ꯁꯦꯂꯦꯛ ꯇꯧꯅꯤ꯫ ꯑꯩꯅ ꯀꯔꯤꯒꯨꯝꯕ BTCꯗ ꯑꯣꯟꯊꯣꯛꯀꯦ ꯍꯥꯏ ꯇꯥꯔꯒꯗꯤ, USDTꯗꯒꯤ ꯑꯩ ꯑꯦꯛꯁꯆꯦꯟꯖ BTCꯗ ꯇꯧꯒꯦ ꯍꯥꯏ ꯇꯥꯔꯒꯗꯤ, ꯁꯤꯝꯄ꯭ꯂꯤ BTCꯒꯤ ꯑꯣꯞꯁꯟꯁꯤꯗ ꯀ꯭ꯂꯤꯛ ꯇꯧꯅꯤ꯫ ꯍꯧꯖꯤꯛ ꯑꯩꯒꯤ ꯃꯥꯡꯗ BTC oblique USDTꯒꯤ ꯃꯥꯔꯀꯦꯠ ꯑꯣꯄꯟ ꯑꯣꯏꯔꯦ꯫ ꯑꯁꯤꯗ ꯕꯥꯏ ꯑꯃꯗꯤ ꯁꯦꯜꯒꯤ ꯑꯣꯞꯁꯟ ꯐꯪꯉꯤ꯫ ꯁꯤꯝꯄ꯭ꯂꯤ ꯑꯁꯤꯗ ꯑꯩ ꯕꯥꯏ ꯇꯧꯗꯣꯏꯅꯤ, ꯑꯗꯨꯅ ꯕꯥꯏꯒꯤ ꯑꯣꯞꯁꯟ ꯑꯁꯤꯗ ꯂꯥꯛꯑꯕꯒꯤ ꯃꯇꯨꯡꯗ ꯁꯤꯝꯄ꯭ꯂꯤ ꯑꯁꯤꯗ ꯑꯩ 100%ꯇ ꯀ꯭ꯂꯤꯛ ꯇꯧꯅꯤ꯫ ꯑꯩꯅ 100%ꯇ ꯀ꯭ꯂꯤꯛ ꯇꯧꯕꯒ ꯑꯁꯤꯗ ꯇꯣꯇꯦꯜ ꯑꯩꯒꯤ USDT balance ꯑꯁꯤꯗ ꯁꯣ ꯇꯧꯔꯦ꯫ ꯑꯗꯨꯒ ꯑꯁꯤꯗ ꯎꯔꯤꯕ ꯄ꯭ꯔꯥꯏꯁ ꯑꯁꯤꯅ ꯍꯧꯖꯤꯛ ꯍꯧꯖꯤꯛꯀꯤ ꯑꯣꯏꯅ ꯃꯥꯔꯀꯦꯠꯇ ꯆꯠꯂꯤꯕ ꯕꯤꯠꯀꯣꯏꯟꯒꯤ ꯄ꯭ꯔꯥꯏꯁꯅꯤ꯫ ꯑꯗꯨꯒ ꯑꯩꯅ ꯐꯪꯒꯗꯧꯔꯤꯕ, ꯑꯩꯅ USDTꯗꯒꯤ ꯀꯟꯚꯔꯠ ꯇꯧꯔꯒ ꯕꯤꯠꯀꯣꯏꯟ ꯐꯪꯒꯗꯧꯔꯤꯕ ꯑꯦꯃꯥꯎꯟꯠ ꯑꯁꯤ 0.0048ꯅꯤ꯫ ꯑꯁꯤꯗ ꯅꯈꯣꯏ ꯇꯣꯉꯥꯟ ꯇꯣꯉꯥꯟꯅ ꯑꯦꯃꯥꯎꯟꯠ ꯁꯦꯠ ꯇꯧꯖꯕ ꯌꯥꯏ꯫ ꯑꯁꯤꯗ 25, 50, 75, 100%꯫ ꯑꯩꯉꯣꯟꯗ ꯂꯩꯖꯕ USDT ꯄꯨꯝꯅꯃꯛꯀꯤ ꯑꯩ ꯕꯥꯏ ꯇꯧꯒꯦ ꯍꯥꯏ ꯇꯥꯔꯒꯗꯤ ꯑꯩ ꯁꯤꯝꯄ꯭ꯂꯤ 100%ꯇ ꯀ꯭ꯂꯤꯛ ꯇꯧꯅꯤ, ꯑꯗꯨꯒ ꯄ꯭ꯂꯦꯁ ꯕꯥꯏ ꯑꯣꯔꯗꯔ ꯑꯁꯤꯒꯤ ꯑꯣꯞꯁꯟ ꯑꯁꯤꯗ ꯀ꯭ꯂꯤꯛ ꯇꯧꯅꯤ꯫ ꯍꯧꯖꯤꯛ ꯑꯩꯒꯤ ꯑꯣꯔꯗꯔ ꯑꯃ ꯄ꯭ꯂꯦꯁ ꯑꯣꯏꯔꯦ꯫ ꯑꯣꯔꯗꯔ ꯑꯁꯤ ꯑꯦꯛꯖꯤꯀ꯭ꯌꯨꯠ ꯑꯣꯏꯕꯗ ꯃꯇꯝ ꯈꯔ ꯆꯪꯕꯁꯨ ꯌꯥꯏ, ꯑꯗꯨꯃꯛꯄꯨ ꯑꯣꯔꯗꯔ ꯑꯦꯛꯖꯤꯀ꯭ꯌꯨꯠ ꯑꯣꯏꯕꯒ ꯑꯣꯇꯣꯃꯦꯇꯤꯛ ꯑꯩꯒꯤ ꯐꯟ ꯕꯦꯂꯦꯟꯁꯇ, ꯑꯩꯒꯤ ꯕꯤꯠꯀꯣꯏꯟꯒꯤ ꯕꯦꯂꯦꯟꯁꯇ ꯑꯁꯤꯗ 0.0048 ꯑꯦꯃꯥꯎꯟꯠ ꯑꯁꯤ ꯑꯁꯤꯗ ꯑꯣꯇꯣꯃꯦꯇꯤꯛ ꯑꯦꯗ ꯑꯣꯏꯅꯤ꯫ ꯐ꯭ꯔꯦꯟꯁ, ꯑꯩꯒꯤ ꯑꯣꯔꯗꯔ ꯀꯝꯄ꯭ꯂꯤꯠ ꯑꯣꯏꯔꯦ꯫ ꯐ꯭ꯔꯦꯟꯁ, ꯑꯩꯒꯤ ꯑꯣꯔꯗꯔ ꯀꯝꯄ꯭ꯂꯤꯠ ꯑꯣꯏꯕꯒ ꯑꯣꯇꯣꯃꯦꯇꯤꯛ ꯑꯩꯒꯤ ꯕꯦꯂꯦꯟꯁ ꯑꯁꯤꯗ ꯑꯦꯗ ꯑꯣꯏꯔꯦ꯫ ꯍꯧꯖꯤꯛ ꯑꯩꯒꯤ ꯇꯣꯇꯦꯜ ꯕꯦꯂꯦꯟꯁ 0.04520942ꯅꯤ꯫ ꯐ꯭ꯔꯦꯟꯁ, ꯑꯩ ꯍꯧꯖꯤꯛ CRUꯗ ꯂꯣꯒꯏꯟ ꯇꯧꯒꯦ꯫ ꯑꯁꯤꯗ ꯑꯩ ꯏꯁꯥꯒꯤ ꯌꯨꯖꯔ ꯅꯦꯝ ꯑꯗꯨꯒ ꯏꯁꯥꯒꯤ ꯄꯥꯁꯋꯥꯔꯗ ꯍꯥꯞꯄꯒ ꯑꯩ ꯂꯣꯒꯏꯟꯒꯤ ꯑꯣꯞꯁꯟ ꯑꯁꯤꯗ ꯀ꯭ꯂꯤꯛ ꯇꯧꯔꯒ ꯑꯩ CRUꯗ ꯂꯣꯒꯏꯟ ꯇꯧꯅꯤ꯫ ꯑꯩ ꯍꯧꯖꯤꯛ CRUꯒꯤ ꯑꯦꯀꯥꯎꯟꯠꯇ ꯂꯣꯒꯏꯟ ꯑꯣꯏꯔꯦ꯫ ꯐ꯭ꯔꯦꯟꯁ, ꯑꯩꯈꯣꯏꯅ ꯄꯦꯀꯦꯖ ꯕꯥꯏ ꯇꯧꯕꯒꯤꯗꯃꯛꯇ ꯑꯩꯈꯣꯏ ꯑꯍꯥꯟꯕꯗ ꯃꯦꯟ ꯑꯦꯀꯥꯎꯟꯠꯇ ꯕꯦꯂꯦꯟꯁ ꯇꯣꯞ ꯑꯞ ꯇꯧꯒꯗꯕꯅꯤ꯫ ꯍꯧꯖꯤꯛ ꯑꯩꯒꯤ ꯃꯦꯟ ꯑꯦꯀꯥꯎꯟꯠꯇ 0.07 ꯌꯨꯅꯤꯠ ꯂꯩ, ꯑꯗꯨꯒ ꯑꯩꯒꯤ ꯕꯣꯅꯁ ꯑꯦꯀꯥꯎꯟꯠꯇ 24.60 ꯌꯨꯅꯤꯠ ꯂꯩ꯫ ꯑꯩ ꯀꯔꯤꯒꯨꯝꯕ ꯑꯩꯒꯤ ꯕꯣꯅꯁ ꯑꯦꯀꯥꯎꯟꯠ ꯑꯁꯤ ꯑꯩ ꯃꯦꯟ ꯑꯦꯀꯥꯎꯟꯠꯇ ꯇ꯭ꯔꯥꯟꯁꯐꯔ ꯇꯧꯔꯒ ꯑꯁꯤꯁꯨ ꯑꯩ ꯄꯦꯀꯦꯖ ꯕꯥꯏ ꯇꯧꯕꯗ ꯌꯨꯁ ꯇꯧꯕ ꯌꯥꯏ꯫ ꯑꯗꯨꯕꯨ ꯑꯩ ꯍꯧꯖꯤꯛ ꯃꯦꯟ ꯑꯦꯀꯥꯎꯟꯠꯇ ꯍꯥꯟꯅ ꯑꯩ ꯄꯦꯀꯦꯖ ꯕꯥꯏ ꯇꯧꯕꯒꯤꯗꯃꯛꯇ ꯑꯩ ꯇꯣꯞ ꯑꯞ ꯇꯧꯒꯦ꯫ ꯇꯣꯞ ꯑꯞ ꯇꯧꯒꯦ ꯍꯥꯏ ꯇꯥꯔꯒꯗꯤ ꯑꯁꯤꯗ ꯇꯣꯞ ꯑꯞꯀꯤ ꯑꯣꯞꯁꯟ ꯐꯪꯉꯤ꯫ ꯑꯁꯤꯗ ꯑꯩ ꯁꯤꯝꯄ꯭ꯂꯤ ꯀ꯭ꯂꯤꯛ ꯇꯧꯅꯤ꯫ ꯐ꯭ꯔꯦꯟꯁ, ꯇꯣꯞ ꯑꯞꯇ ꯀ꯭ꯂꯤꯛ ꯇꯧꯔꯕ ꯃꯇꯨꯡꯗ ꯑꯁꯤꯗ ꯑꯍꯥꯟꯕꯗ ꯇꯣꯞ ꯑꯞ ꯑꯦꯃꯥꯎꯟꯠ, ꯇꯣꯞ ꯑꯞ ꯑꯦꯃꯥꯎꯟꯠꯇ ꯅꯪꯅ ꯌꯨꯅꯤꯠ 100 ꯈꯪꯗꯦ, 200 ꯈꯪꯗꯦ, 1000 ꯈꯪꯗꯦ, ꯑꯗꯨꯒꯤ ꯃꯇꯨꯡ ꯏꯟꯅ ꯑꯁꯤꯗ ꯑꯦꯃꯥꯎꯟ ꯍꯥꯞꯀꯅꯤ꯫ ꯑꯩ ꯁꯤꯝꯄ꯭ꯂꯤ ꯑꯁꯤꯗ 200 ꯌꯨꯅꯤꯠ ꯍꯥꯞꯀꯅꯤ꯫ ꯑꯗꯨꯒꯤ ꯃꯇꯨꯡꯗ ꯑꯩ ꯀ꯭ꯔꯤꯞꯇꯣ ꯀꯔꯦꯟꯁꯤꯅ ꯕꯥꯏ ꯇꯧꯗꯣꯏꯅꯤ꯫ ꯑꯗꯨꯅ ꯑꯩ ꯁꯤꯝꯄ꯭ꯂꯤ ꯑꯩ ꯀ꯭ꯔꯤꯞꯇꯣ ꯀꯔꯦꯟꯁꯤꯒꯤ ꯑꯣꯞꯁꯟ ꯑꯁꯤ ꯀ꯭ꯂꯤꯛ ꯇꯧꯅꯤ, ꯑꯗꯨꯒ ꯕꯤꯠꯀꯣꯏꯟꯒꯤ ꯑꯣꯞꯁꯟ ꯑꯁꯤ ꯀ꯭ꯂꯤꯛ ꯇꯧꯅꯤ꯫ ꯑꯁꯤꯗ ꯐ꯭ꯔꯦꯟꯁ, ꯅꯈꯣꯏ ꯏꯊꯦꯔꯤꯌꯝꯅ ꯕꯥꯏ ꯇꯧꯒꯦ ꯍꯥꯏ ꯇꯥꯔꯒꯁꯨ ꯑꯗꯨꯁꯨ ꯌꯥꯏ, ꯂꯥꯏꯠ ꯀꯣꯏꯟꯅ ꯕꯥꯏ ꯇꯧꯒꯦ ꯍꯥꯏ ꯇꯥꯔꯒꯁꯨ ꯑꯗꯨꯁꯨ ꯌꯥꯏ, ꯑꯗꯨ ꯅꯠꯇ꯭ꯔꯒ ꯅꯈꯣꯏ ꯕꯤꯠꯀꯣꯏꯟ ꯀꯦꯁꯅ ꯅꯈꯣꯏ ꯕꯥꯏ ꯇꯧꯒꯦ ꯍꯥꯏ ꯇꯥꯔꯒꯁꯨ ꯑꯗꯨꯁꯨ ꯌꯥꯏ꯫ ꯐ꯭ꯔꯦꯟꯁ, ꯑꯁꯤꯗ ꯑꯩꯈꯣꯏꯅ ꯕꯤꯠꯀꯣꯏꯟꯅ ꯕꯥꯏ ꯇꯧꯕꯒꯤꯗꯃꯛꯇ, ꯍꯥꯏꯕꯗꯤ ꯀ꯭ꯔꯤꯞꯇꯣ ꯀꯔꯦꯟꯁꯤꯅ ꯕꯥꯏ ꯇꯧꯕꯒꯤꯗꯃꯛꯇ ꯃꯤꯅꯤꯠ 15ꯗꯒꯤꯅ ꯃꯤꯅꯤꯠ 60ꯒꯤ ꯃꯇꯝ ꯆꯪꯒꯅꯤ꯫ ꯑꯩꯅ ꯀꯔꯤꯒꯨꯝꯕ ꯌꯨꯅꯤꯠ 200 ꯑꯁꯤ ꯕꯤꯠꯀꯣꯏꯟꯅ ꯄꯦꯃꯦꯟ ꯇꯧꯒꯦ ꯍꯥꯏ ꯇꯥꯔꯒꯗꯤ, ꯑꯩꯅ ꯕꯤꯠꯀꯣꯏꯟꯅ ꯄꯦꯃꯦꯟ ꯇꯧꯒꯗꯕ ꯑꯦꯃꯥꯎꯟ ꯑꯁꯤ 0.01824913 BTC, ꯑꯗꯨꯒ ꯏꯊꯦꯔꯤꯌꯝꯗ ꯑꯣꯏꯔꯒꯅ ꯑꯁꯤꯒꯤ ꯑꯦꯃꯥꯎꯟ ꯑꯁꯤ ꯄꯦꯗ ꯇꯧꯕ ꯃꯊꯧ ꯇꯥꯅꯤ, ꯑꯗꯨꯒ ꯂꯥꯏꯠ ꯀꯣꯏꯟꯗ ꯑꯣꯏꯔꯒꯅ ꯑꯁꯤꯒꯤ ꯑꯦꯃꯥꯎꯟ ꯑꯁꯤ ꯄꯦꯗ ꯇꯧꯕ ꯃꯊꯧ ꯇꯥꯅꯤ, ꯑꯗꯨꯒ ꯕꯤꯠꯀꯣꯏꯟ ꯀꯦꯁꯇ ꯑꯣꯏꯔꯒꯅ ꯑꯁꯤꯒꯤ ꯑꯦꯃꯥꯎꯟ ꯑꯁꯤ ꯄꯦꯗ ꯇꯧꯕ ꯃꯊꯧ ꯇꯥꯅꯤ꯫ ꯍꯧꯖꯤꯛ ꯑꯩ ꯕꯤꯠꯀꯣꯏꯟꯅ ꯄꯦꯗ ꯇꯧꯗꯣꯏꯅꯤ, ꯑꯗꯨꯅ ꯕꯤꯠꯀꯣꯏꯟꯒꯤ ꯑꯣꯞꯁꯟ ꯑꯁꯤꯗ ꯀ꯭ꯂꯤꯛ ꯇꯧꯅꯤ꯫ ꯑꯗꯨꯒꯤ ꯃꯇꯨꯡꯗ ꯄꯦꯖ ꯑꯁꯤ ꯁ꯭ꯀ꯭ꯔꯣꯜ ꯇꯧꯔꯒ ꯑꯁꯤꯗ ꯃꯈꯥꯗ ꯇꯣꯞ ꯑꯞꯀꯤ ꯑꯣꯞꯁꯟ ꯑꯁꯤꯗ ꯀ꯭ꯂꯤꯛ ꯇꯧꯅꯤ꯫ ꯐ꯭ꯔꯦꯟꯁ, ꯍꯧꯖꯤꯛ ꯑꯩꯒꯤ ꯃꯥꯡꯗ ꯄꯦꯃꯦꯟꯒꯤ ꯄꯦꯖ ꯑꯃ ꯂꯥꯛꯑꯦ꯫ ꯑꯁꯤꯗ ꯑꯍꯥꯟꯕꯗ ꯄꯦꯃꯦꯟ ꯁꯤꯁꯇꯦꯝꯗ ꯕꯤꯠꯀꯣꯏꯟꯅꯤ, ꯑꯗꯨꯒ total amount of the system, ꯑꯩꯅ ꯂꯧꯒꯗꯕ ꯑꯦꯃꯥꯎꯟ ꯑꯁꯤꯅ ꯀꯌꯥꯅꯣ ꯍꯥꯏꯕꯗ ꯗꯣꯂꯔ 200, ꯍꯥꯏꯕꯗꯤ ꯌꯨꯅꯤꯠ 200, ꯑꯗꯨꯒ ꯑꯩꯅ ꯄꯦꯗ ꯇꯧꯒꯗꯕ ꯑꯦꯃꯥꯎꯟ ꯑꯁꯤꯅ ꯀꯌꯥꯅꯣ ꯍꯥꯏ ꯇꯥꯔꯒꯗꯤ 0.01824913 BTCꯅꯤ꯫ ꯑꯩ ꯁꯤꯝꯄ꯭ꯂꯤ ꯑꯦꯃꯥꯎꯟ ꯑꯁꯤ ꯑꯩ ꯀꯣꯄꯤ ꯇꯧꯒꯦ, ꯑꯗꯨꯒ ꯒꯨꯒꯜ ꯁꯔꯆ ꯕꯥꯔꯗ BTC two USD ꯑꯁꯤ ꯇꯥꯏꯞ ꯇꯧꯔꯒ ꯑꯩ ꯁꯤꯝꯄ꯭ꯂꯤ ꯁꯔꯆ ꯇꯧꯅꯤ꯫ ꯍꯧꯖꯤꯛ BTC USDꯒꯤ ꯄꯦꯖ ꯂꯥꯛꯑꯦ꯫ ꯑꯁꯤꯗ ꯑꯩꯅ ꯀꯣꯄꯤ ꯇꯧꯔꯛꯄ ꯑꯦꯃꯥꯎꯟ ꯑꯗꯨ ꯑꯁꯤꯗ ꯑꯩ ꯁꯤꯝꯄ꯭ꯂꯤ ꯄꯦꯁ ꯇꯧꯒꯦ꯫ ꯐ꯭ꯔꯦꯟꯁ, ꯑꯩꯅ ꯄꯦꯃꯦꯟ ꯇꯧꯒꯗꯕ ꯑꯦꯃꯥꯎꯟ ꯑꯁꯤ 0.01824913ꯅꯤ꯫ ꯑꯗꯨꯒ USDꯗ ꯑꯁꯤꯒꯤ ꯄ꯭ꯔꯥꯏꯁ ꯑꯁꯤ ꯀꯌꯥꯅꯣ ꯍꯥꯏ ꯇꯥꯔꯒꯗꯤ ꯗꯣꯂꯔ 181ꯒ ꯄꯩꯁꯥ 3 ꯈꯛꯇꯅꯤ꯫ ꯑꯗꯨꯒ ꯑꯩꯅ ꯐꯪꯒꯗꯧꯔꯤꯕ ꯑꯦꯃꯥꯎꯟ ꯑꯁꯤꯅ ꯀꯌꯥꯅꯣ? ꯗꯣꯂꯔ 200ꯅꯤ꯫ ꯑꯁꯤꯅꯤ ꯐ꯭ꯔꯦꯟꯁ, ꯑꯩꯅ ꯏꯆꯤꯟ ꯏꯅꯥꯎꯁꯤꯡꯗ ꯍꯥꯏꯅꯤꯡꯉꯤꯕꯗꯤ, ꯑꯩꯅ ꯀꯔꯤꯒꯨꯝꯕ ꯗꯣꯂꯔ 200ꯒꯤ ꯄꯦꯀꯦꯖ ꯂꯧꯒꯦ ꯍꯥꯏ ꯇꯥꯔꯒꯗꯤ, ꯑꯗꯨꯒ ꯑꯩꯅ ꯕꯤꯠꯀꯣꯏꯟ ꯅꯠꯇ꯭ꯔꯒ ꯏꯊꯦꯔꯤꯌꯝ, ꯂꯥꯏꯠ ꯀꯣꯏꯟ, ꯕꯤꯠꯀꯣꯏꯟ ꯀꯦꯁꯅ, ꯍꯥꯏꯕꯗꯤ ꯀ꯭ꯔꯤꯞꯇꯣ ꯀꯔꯦꯟꯁꯤꯅ ꯄꯦꯃꯦꯟ ꯇꯧ ꯇꯥꯔꯒꯗꯤ 10% ꯏꯟꯁꯇꯦꯟꯠ ꯗꯤꯁꯀꯥꯎꯟ ꯐꯪꯒꯅꯤ ꯍꯥꯏꯕꯁꯦ꯫ ꯑꯩꯈꯣꯏꯅ ꯀꯔꯤꯒꯨꯝꯕ ꯕꯤꯠꯀꯣꯏꯟ ꯅꯠꯇ꯭ꯔꯒ ꯏꯊꯦꯔꯤꯌꯝ, ꯂꯥꯏꯠ ꯀꯣꯏꯟ, ꯕꯤꯠꯀꯣꯏꯟ ꯀꯦꯁꯅ ꯄꯦꯃꯦꯟ ꯇꯧ ꯇꯥꯔꯒꯗꯤ 10% ꯏꯟꯁꯇꯦꯟꯠ ꯗꯤꯁꯀꯥꯎꯟ ꯐꯪꯉꯤ꯫ ꯍꯧꯖꯤꯛ ꯑꯩ ꯁꯤꯝꯄ꯭ꯂꯤ ꯄꯦ ꯇꯨ ꯑꯁꯤꯒꯤ ꯑꯣꯞꯁꯟ ꯑꯁꯤꯗ ꯀ꯭ꯂꯤꯛ ꯇꯧꯅꯤ꯫ ꯐ꯭ꯔꯦꯟꯁ, ꯍꯧꯖꯤꯛ ꯑꯩꯒꯤ ꯃꯥꯡꯗ ꯄꯦꯃꯦꯟ ꯇꯧꯕꯒꯤ ꯄꯦꯖ ꯑꯃ ꯂꯥꯛꯑꯦ꯫ ꯑꯁꯤꯗ ꯑꯍꯥꯟꯕꯗ ꯕꯤꯠꯀꯣꯏꯟ ꯑꯦꯗ꯭ꯔꯦꯁ, ꯑꯁꯤꯒꯤ ꯑꯦꯗ꯭ꯔꯦꯁ ꯑꯁꯤ ꯑꯩ ꯁꯤꯝꯄ꯭ꯂꯤ ꯀꯣꯄꯤ ꯇꯧꯅꯤ꯫ ꯑꯁꯤꯒꯤ ꯀꯣꯄꯤꯒꯤ ꯑꯣꯞꯁꯟ ꯑꯁꯤꯗ ꯀ꯭ꯂꯤꯛ ꯇꯧꯔꯒ ꯑꯩ ꯁꯤꯝꯄ꯭ꯂꯤ ꯀꯣꯄꯤ ꯇꯧꯅꯤ꯫ ꯑꯗꯨꯒꯤ ꯃꯇꯨꯡꯗ ꯑꯩ ꯋꯥꯖꯤꯔꯦꯛꯁꯀꯤ ꯑꯦꯀꯥꯎꯟꯇ ꯂꯥꯛꯀꯅꯤ꯫ ꯋꯥꯖꯤꯔꯦꯛꯁꯀꯤ ꯑꯦꯀꯥꯎꯟꯇ ꯂꯥꯛꯑꯕꯒꯤ ꯃꯇꯨꯡꯗ ꯑꯁꯤꯗ ꯗꯦꯄꯣꯖꯤꯠ ꯑꯗꯨꯒ ꯋꯤꯗ꯭ꯔꯣꯜꯒꯤ ꯑꯣꯞꯁꯟ ꯐꯪꯉꯤ꯫ ꯋꯤꯗ꯭ꯔꯣꯜꯒꯤ ꯑꯣꯞꯁꯟ ꯑꯁꯤꯗ ꯀ꯭ꯂꯤꯛ ꯇꯧꯅꯤ꯫ ꯑꯗꯨꯒꯤ ꯃꯇꯨꯡꯗ ꯑꯁꯤꯗ ꯑꯩ ꯗꯦꯁꯇꯤꯅꯦꯁꯟ ꯑꯦꯗ꯭ꯔꯦꯁ, ꯑꯁꯤꯗ ꯑꯩꯅ ꯍꯧꯖꯤꯛꯇ ꯀꯣꯄꯤ ꯇꯧꯔꯛꯄ ꯑꯦꯗ꯭ꯔꯦꯁ ꯑꯗꯨ ꯑꯩ ꯑꯁꯤꯗ ꯄꯦꯁ ꯇꯧꯅꯤ꯫ ꯑꯗꯨꯒꯤ ꯃꯇꯨꯡꯗ ꯑꯁꯤꯗ ꯑꯩ ꯚꯣꯂ꯭ꯌꯨꯝꯗ ꯑꯁꯤꯒꯤ ꯑꯦꯃꯥꯎꯟꯠ ꯑꯁꯤ ꯑꯩ ꯀꯣꯄꯤ ꯇꯧꯅꯤ꯫ ꯑꯗꯨꯒꯤ ꯃꯇꯨꯡꯗ ꯑꯩ ꯋꯥꯖꯤꯔꯦꯛꯁꯇ ꯂꯥꯛꯑꯕꯒꯤ ꯃꯇꯨꯡꯗ ꯑꯁꯤꯗ ꯑꯩ ꯁꯤꯝꯄ꯭ꯂꯤ ꯄꯦꯁ ꯇꯧꯅꯤ꯫ ꯑꯗꯨꯒ ꯔꯤꯃꯥꯔꯛꯇ ꯅꯈꯣꯏꯅ ꯏꯅꯤꯡꯕ ꯅꯈꯣꯏ ꯑꯁꯤꯗ ꯏꯕ ꯌꯥꯏ꯫ ꯑꯗꯨꯒ ꯐ꯭ꯔꯦꯟꯁ, ꯑꯁꯤꯗ ꯅꯈꯣꯏꯅ ꯈꯪꯒꯗꯕ ꯑꯃꯅ ꯋꯤꯗ꯭ꯔꯣꯜ ꯐꯤ 0.0005 ꯑꯁꯤ ꯅꯈꯣꯏ ꯑꯁꯤꯗ ꯑꯦꯗ ꯇꯧꯒꯗꯕꯅꯤ꯫ ꯍꯥꯏꯕꯗꯤ ꯐ꯭ꯔꯦꯟꯁ, ꯋꯥꯖꯤꯔꯦꯛꯁꯇꯒꯤ ꯑꯩꯈꯣꯏ CRUꯗ ꯄꯩꯁꯥ ꯇ꯭ꯔꯥꯟꯁꯐꯔ ꯇꯧꯕꯒꯤꯗꯃꯛꯇ 0.0005 ꯐꯤꯁ ꯄꯤꯕ ꯃꯊꯧ ꯇꯥꯏ꯫ ꯑꯗꯨꯒ 0.0005 ꯑꯦꯃꯥꯎꯟꯠ ꯑꯁꯤ ꯑꯩ USDꯗ ꯀꯌꯥꯅꯣ ꯍꯥꯏ ꯇꯥꯔꯒꯗꯤ, ꯑꯩ ꯁꯤꯝꯄ꯭ꯂꯤ ꯑꯁꯤꯒꯤ ꯑꯦꯃꯥꯎꯟꯠ ꯑꯁꯤ ꯑꯁꯤꯗ ꯑꯩ ꯄꯦꯁ ꯇꯧꯅꯤ꯫ ꯗꯣꯂꯔ 4.96 ꯗꯣꯂꯔꯅꯤ꯫ ꯑꯩꯈꯣꯏ ꯇ꯭ꯔꯥꯟꯖꯦꯛꯁꯟ ꯆꯥꯔꯖ ꯑꯣꯏꯅ ꯗꯣꯂꯔ 4, ꯍꯥꯏꯕꯗꯤ ꯗꯣꯂꯔ 5 ꯑꯩꯈꯣꯏ ꯑꯦꯛꯁꯇ꯭ꯔꯥ ꯄꯦꯃꯦꯟ ꯇꯧꯕ ꯃꯊꯧ ꯇꯥꯅꯤ꯫ ꯑꯗꯨꯒꯤ ꯃꯇꯨꯡ ꯏꯟꯅ ꯑꯁꯤꯗ 0.0005 ꯑꯁꯤ ꯅꯈꯣꯏ ꯑꯁꯤꯗ ꯑꯦꯗ ꯇꯧꯖꯒꯗꯕꯅꯤ꯫ ꯍꯥꯏꯕꯗꯤ ꯅꯈꯣꯏꯅ ꯀꯔꯤꯒꯨꯝꯕ ꯑꯦꯃꯥꯎꯟꯠ ꯑꯁꯤ ꯑꯦꯗ ꯇꯧꯗ꯭ꯔꯒꯗꯤ, ꯅꯈꯣꯏꯅ ꯐꯪꯒꯗꯕ ꯑꯦꯃꯥꯎꯟꯠ ꯑꯗꯨꯗꯒꯤ 0.0005 ꯗꯤꯗꯛ ꯑꯣꯏꯅꯤ꯫ ꯑꯗꯨꯅ ꯅꯈꯣꯏ ꯄꯦꯃꯦꯟ ꯇꯧꯗ꯭ꯔꯤꯉꯩꯗ ꯅꯈꯣꯏ 0.0005 ꯑꯁꯤ ꯅꯈꯣꯏ ꯑꯁꯤꯒꯤ ꯑꯦꯃꯥꯎꯟꯠ ꯑꯁꯤꯗ ꯑꯦꯗ ꯇꯧꯒꯗꯕꯅꯤ꯫ ꯍꯧꯖꯤꯛ ꯅꯈꯣꯏꯅ ꯄ꯭ꯔꯣꯁꯦꯁ ꯈꯨꯗꯤꯡꯃꯛ ꯀꯝꯄ꯭ꯂꯤꯠ ꯑꯣꯏꯔꯦ ꯍꯥꯏ ꯇꯥꯔꯒꯗꯤ, ꯄ꯭ꯔꯣꯁꯤꯗ ꯋꯤꯗ꯭ꯔꯣꯜ ꯑꯁꯤꯒꯤ ꯑꯣꯞꯁꯟ ꯑꯁꯤꯗ ꯁꯤꯝꯄ꯭ꯂꯤ ꯀ꯭ꯂꯤꯛ ꯇꯧ꯫ ꯑꯗꯨꯒꯤ ꯃꯇꯨꯡꯗ ꯅꯈꯣꯏꯒꯤ ꯔꯦꯖꯤꯁꯇꯔ ꯃꯣꯕꯥꯏꯜ ꯅꯝꯕꯔꯗ ꯋꯥꯖꯤꯔꯦꯛꯁꯀꯤ ꯃꯥꯏꯀꯩꯗꯒꯤ OTP ꯑꯃ ꯂꯥꯛꯀꯅꯤ꯫ OTP ꯑꯗꯨ ꯅꯈꯣꯏ ꯍꯥꯞꯄꯒꯤ ꯃꯇꯨꯡꯗ ꯁꯕꯃꯤꯠ ꯇꯧꯒꯗꯕꯅꯤ꯫ ꯑꯗꯨꯒ ꯅꯈꯣꯏꯒꯤ ꯏꯃꯦꯜ IDꯗꯁꯨ ꯀꯟꯐꯔꯃꯦꯁꯟ ꯃꯦꯜ ꯑꯃ ꯂꯥꯛꯀꯅꯤ꯫ ꯏꯃꯦꯜ ID ꯍꯥꯡꯉꯒ ꯅꯈꯣꯏ ꯇ꯭ꯔꯥꯟꯖꯦꯛꯁꯟ ꯀꯟꯐꯔꯝ ꯇꯧꯒꯗꯕꯅꯤ꯫ ꯐ꯭ꯔꯦꯟꯁ, ꯑꯁꯤꯗ ꯑꯩꯈꯣꯏꯅ ꯄꯦꯃꯦꯟ ꯇꯧꯕꯗ ꯑꯩꯈꯣꯏ ꯆꯤꯡꯅꯅꯤꯡꯉꯥꯏ ꯀꯔꯤꯃꯠꯇ ꯂꯩꯇꯦ꯫ ꯄ꯭ꯔꯣꯁꯦꯁ ꯈꯨꯗꯤꯡꯃꯛ ꯕ꯭ꯂꯣꯛꯆꯦꯟꯒꯤ ꯊ꯭ꯔꯨ ꯋꯥꯖꯤꯔꯦꯛꯁꯇꯒꯤ CRUꯗ ꯄꯩꯁꯥ ꯇ꯭ꯔꯥꯟꯁꯐꯔ ꯑꯣꯏꯕꯗ ꯃꯤꯅꯤꯠ 15ꯗꯒꯤꯅ ꯃꯤꯅꯤꯠ 60ꯒꯤ ꯃꯇꯝ ꯆꯪꯕ ꯌꯥꯏ꯫ ꯑꯗꯨꯃꯛꯄꯨ ꯃꯤꯅꯤꯠ 2, ꯃꯤꯅꯤꯠ 3ꯗ ꯇ꯭ꯔꯥꯟꯖꯦꯛꯁꯟ ꯀꯟꯐꯔꯝ ꯑꯣꯏꯕꯅꯤ꯫ ꯐ꯭ꯔꯦꯟꯁ, ꯌꯥꯝꯅ ꯏꯖꯤ ꯄ꯭ꯔꯣꯁꯦꯁꯅꯤ꯫ ꯏꯆꯤꯟ ꯏꯅꯥꯎꯁꯤꯡꯅ ꯌꯥꯝꯅ ꯂꯨꯅ ꯈꯟꯖꯕꯩ ꯋꯥꯅꯤ꯫ ꯏꯆꯤꯟ ꯏꯅꯥꯎꯁꯤꯡꯅ ꯄ꯭ꯔꯣꯁꯦꯁ ꯑꯁꯤ ꯑꯃꯨꯛ ꯑꯅꯤꯔꯛ ꯇꯧꯔꯀꯥꯟꯗ ꯌꯥꯝꯅ ꯏꯖꯤ ꯑꯣꯏꯔꯛꯀꯅꯤ꯫ ꯅꯈꯣꯏꯒꯤ ꯃꯦꯟ ꯑꯦꯀꯥꯎꯟꯗ ꯅꯈꯣꯏꯒꯤ ꯄꯩꯁꯥ ꯂꯥꯛꯑꯕꯩ ꯃꯇꯨꯡꯗ, ꯅꯈꯣꯏ ꯃꯦꯟ ꯑꯦꯀꯥꯎꯟꯗꯒꯤ ꯅꯈꯣꯏ EIP package ꯕꯥꯏ ꯇꯧꯒꯗꯕꯅꯤ꯫ ꯅꯈꯣꯏꯅ EIP package ꯕꯥꯏ ꯇꯧꯕꯒꯤꯗꯃꯛꯇ ꯁꯤꯝꯄ꯭ꯂꯤ EIPꯒꯤ ꯑꯣꯞꯁꯟ ꯑꯁꯤꯗ ꯀ꯭ꯂꯤꯛ ꯇꯧ꯫ EIPꯒꯤ ꯄꯦꯀꯦꯖ ꯑꯁꯤꯗ ꯀ꯭ꯂꯤꯛ ꯇꯧꯔꯕꯩ ꯃꯇꯨꯡꯗ, ꯑꯁꯤꯗꯒꯤ ꯅꯈꯣꯏ ꯀꯔꯝꯕ ꯄꯦꯀꯦꯖ ꯕꯥꯏ ꯇꯧꯅꯤꯡꯉꯤꯕ, ꯍꯥꯏꯕꯗꯤ ꯌꯨꯅꯤꯠ 100ꯒꯤ ꯄꯦꯀꯦꯖ ꯕꯥꯏ ꯇꯧꯒꯦ ꯍꯥꯏꯔ, ꯌꯨꯅꯤꯠ 250ꯒꯤ ꯄꯦꯀꯦꯖ ꯕꯥꯏ ꯇꯧꯒꯦ ꯍꯥꯏꯔ, ꯑꯗꯨ ꯅꯠꯇ꯭ꯔꯒ ꯅꯈꯣꯏ ꯌꯨꯅꯤꯠ 350ꯒꯤ ꯄꯦꯀꯦꯖ ꯕꯥꯏ ꯇꯧꯒꯦ ꯍꯥꯏꯔ, ꯑꯗꯨ ꯅꯠꯇ꯭ꯔꯒ ꯑꯇꯩꯁꯨ ꯄꯦꯀꯦꯖ ꯀꯌꯥ ꯑꯃ ꯂꯩ, ꯑꯆꯧ ꯑꯆꯧꯕ ꯄꯦꯀꯦꯖ ꯀꯌꯥ ꯑꯃ ꯂꯩ꯫ ꯈ꯭ꯋꯥꯏꯗꯒꯤ ꯆꯥꯎꯕ ꯄꯦꯀꯦꯖ ꯑꯁꯤꯗ 1 ꯂꯥꯈ ꯌꯨꯅꯤꯠꯀꯤꯅꯤ꯫ ꯑꯩ ꯑꯁꯤꯗꯤ ꯅꯈꯣꯏꯗ ꯑꯩ ꯄ꯭ꯔꯤꯐꯔ ꯇꯧꯔꯣꯏ꯫ ꯑꯗꯨꯃꯛꯄꯨ ꯅꯈꯣꯏꯅ ꯀꯔꯤꯒꯨꯝꯕ 100 ꯌꯨꯅꯤꯠ ꯅꯠꯇ꯭ꯔꯒ 250 ꯌꯨꯅꯤꯠꯀꯤ ꯄꯦꯀꯦꯖ ꯕꯥꯏ ꯇꯧꯒꯦ ꯍꯥꯏ ꯇꯥꯔꯒꯗꯤ, ꯋꯥꯟ ꯇꯥꯏꯝ ꯄꯦꯃꯦꯟ ꯇꯧꯔꯒꯁꯨ ꯄꯦꯀꯦꯖ ꯑꯁꯤ ꯕꯥꯏ ꯇꯧꯕ ꯌꯥꯏ꯫ ꯑꯗꯨ ꯅꯠꯇ꯭ꯔꯒ ꯅꯈꯣꯏ ꯏꯟꯁꯇꯣꯜꯃꯦꯟꯇ, ꯊꯥ 5ꯒꯤ ꯏꯟꯁꯇꯣꯜꯃꯦꯟꯇ ꯗꯣꯂꯔ 20, 20 ꯇꯧꯔꯒ, ꯀꯔꯤꯒꯨꯝꯕ ꯑꯩꯈꯣꯏꯅ ꯌꯨꯅꯤꯠ 100ꯒꯤ ꯄꯦꯀꯦꯖ ꯕꯥꯏ ꯇꯧꯅꯤ ꯍꯥꯏ ꯇꯥꯔꯒꯗꯤ, ꯗꯣꯂꯔ 20, 20 ꯇꯧꯔꯒ ꯑꯩꯈꯣꯏ ꯊꯥ 5ꯗ ꯄꯦꯃꯦꯟ ꯇꯧꯒꯦ ꯍꯥꯏ ꯇꯥꯔꯒꯁꯨ ꯑꯗꯨꯁꯨ ꯌꯥꯏ꯫ ꯐ꯭ꯔꯦꯟꯁ, ꯉꯁꯤꯒꯤ ꯚꯤꯗꯤꯑꯣꯁꯤꯗ ꯑꯩ ꯀꯔꯝꯕ ꯄꯦꯀꯦꯖ ꯕꯥꯏ ꯇꯧꯔꯗꯤ ꯀꯔꯤ ꯀꯌꯥ ꯐꯪꯒꯅꯤ ꯑꯁꯤ ꯑꯩ ꯇꯥꯛꯑꯔꯣꯏꯒꯦ꯫ ꯁꯤꯝꯄꯜ ꯑꯩ ꯄ꯭ꯔꯣꯁꯦꯁ ꯇꯥꯛꯆꯕꯅꯤ꯫ ꯏꯆꯤꯟ ꯏꯅꯥꯎ ꯈ꯭ꯋꯥꯏ ꯃꯌꯥꯝꯗ INRꯗꯒꯤ USDT ꯕꯥꯏ ꯇꯧꯕ, ꯑꯗꯨꯒ USDTꯗꯒꯤ ꯕꯤꯠꯀꯣꯏꯟꯗ ꯑꯦꯛꯁꯆꯦꯟꯖ ꯇꯧꯔꯕꯩ ꯃꯇꯨꯡꯗ CRUꯗ ꯑꯩꯈꯣꯏ ꯀꯔꯝ ꯍꯥꯏꯅ ꯕꯤꯠꯀꯣꯏꯟꯅ ꯑꯩꯈꯣꯏ CRUꯒꯤ ꯄꯦꯀꯦꯖ ꯀꯔꯝ ꯍꯥꯏꯅ ꯕꯥꯏ ꯇꯧꯅꯤ ꯍꯥꯏꯕ ꯑꯁꯤꯒꯤ ꯄ꯭ꯔꯣꯁꯦꯁ ꯑꯁꯤ ꯇꯥꯛꯆꯕꯅꯤ꯫ ꯏꯆꯤꯟ ꯏꯅꯥꯎꯁꯤꯡꯅ INRꯗꯒꯤ USDTꯗ, ꯑꯗꯨꯒ USDTꯗꯒꯤ ꯑꯃꯨꯛ ꯕꯤꯠꯀꯣꯏꯟꯗ ꯑꯦꯛꯁꯆꯦꯟꯖ ꯇꯧꯕꯗ, ꯑꯃꯗꯤ CRUꯒꯤ ꯄꯦꯀꯦꯖ ꯕꯤꯠꯀꯣꯏꯟꯅ ꯕꯥꯏ ꯇꯧꯕꯒꯤ ꯄ꯭ꯔꯣꯁꯦꯁ ꯑꯁꯤꯗ ꯏꯆꯤꯟ ꯏꯅꯥꯎꯁꯤꯡꯒꯤ ꯀ꯭ꯋꯦꯁꯟ ꯀ꯭ꯋꯥꯔꯤ ꯂꯩ ꯇꯥꯔꯒꯗꯤ, ꯃꯅꯤꯄꯨꯔꯤ ꯒ꯭ꯌꯥꯟ ꯐꯦꯁꯕꯨꯛ ꯄꯦꯖꯇ ꯃꯦꯁꯦꯖ ꯇꯧꯕꯤꯔꯛꯎ, ꯑꯗꯨ ꯅꯠꯇ꯭ꯔꯒ ꯚꯤꯗꯤꯑꯣꯒꯤ ꯀꯣꯃꯦꯟ ꯁꯦꯛꯁꯟꯗ ꯀꯣꯃꯦꯟ ꯇꯧꯗꯨꯅ ꯍꯥꯏꯕꯤꯔꯛꯎ꯫ ꯉꯁꯤꯒꯤ ꯚꯤꯗꯤꯑꯣꯁꯤ ꯏꯆꯤꯟ ꯏꯅꯥꯎ ꯈ꯭ꯋꯥꯏ ꯃꯌꯥꯝꯒꯤ ꯀꯥꯟꯅꯕ ꯚꯤꯗꯤꯑꯣꯅꯤ ꯍꯥꯏ ꯇꯥꯔꯒꯗꯤ, ꯏꯟꯇꯔꯦꯁꯇꯤꯡ ꯚꯤꯗꯤꯑꯣꯅꯤ ꯍꯥꯏ ꯇꯥꯔꯒꯗꯤ, ꯚꯤꯗꯤꯑꯣ ꯑꯁꯤꯕꯨ ꯂꯥꯏꯛ ꯇꯧꯔꯛꯎ, ꯑꯗꯨꯒ ꯃꯅꯤꯄꯨꯔꯤ ꯒ꯭ꯌꯥꯟ ꯆꯦꯅꯦꯜ ꯑꯁꯤꯕꯨ ꯁꯕꯁꯀ꯭ꯔꯥꯏꯕ ꯇꯧꯗꯨꯅ ꯏꯆꯤꯟ ꯏꯅꯥꯎ ꯈ꯭ꯋꯥꯏ ꯃꯌꯥꯝꯅ ꯃꯅꯤꯄꯨꯔꯤ ꯒ꯭ꯌꯥꯟꯕꯨ ꯁꯄꯣꯔꯠ ꯇꯧꯔꯣ꯫ Thanks for watching. Bye. Jai Hind, Jai Bharat.